ꯂꯝꯗꯝ ꯑꯁꯤꯗ ꯆꯍꯤ ꯆꯥ ꯀꯌꯥ ꯈꯨꯟꯗꯥꯃꯤꯟꯅꯔꯛꯂꯕ ꯌꯦꯜꯍꯧ ꯐꯨꯔꯨꯞꯁꯤꯡꯅ ꯂꯝꯗꯝ ꯑꯁꯤꯒꯤ ꯇꯦꯔꯤꯇꯣꯔꯤꯌꯦꯜ ꯏꯟꯇꯤꯒ꯭ꯔꯤꯇꯤ ꯈꯛ ꯅꯠꯇꯅ ꯑꯄꯨꯟꯕ ꯑꯃꯗꯤ ꯃꯥꯟꯅꯅ ꯍꯤꯡꯕ ꯈꯨꯟꯅꯥꯏ ꯑꯃ ꯁꯦꯝꯕꯗ ꯃꯤꯄꯨꯝ ꯈꯨꯗꯤꯡꯃꯛꯀꯤ ꯊꯧꯗꯥꯡ ꯂꯩ ꯍꯥꯏꯕ ꯄꯥꯎꯖꯦꯜ ꯑꯃ ꯌꯨꯅꯥꯏꯇꯦꯗ ꯅꯦꯁꯟ ꯂꯤꯕꯔꯦꯁꯟ ꯐ꯭ꯔꯟꯠ, UNLFꯀꯤ ꯐꯣꯔꯃꯔ ꯆꯦꯌꯔꯃꯦꯟ R.K. ꯁꯅꯥꯌꯥꯏꯃꯅ ꯃꯤꯌꯥꯝꯗ ꯄꯤꯔꯛꯂꯤ꯫ ꯍꯥꯏꯔꯤꯕ ꯄꯥꯎꯖꯦꯜ ꯑꯁꯤ ꯉꯁꯤ ꯀꯪꯂꯥꯒꯤ ꯁꯦꯡꯂꯕ ꯏꯄꯨꯊꯧ ꯄꯥꯈꯪꯕꯒꯤ ꯂꯥꯏꯐꯝꯗ ꯂꯝꯗꯝ ꯑꯁꯤꯒꯤ ꯇꯝꯄꯥꯛꯀꯤ ꯇꯣꯉꯥꯟ ꯇꯣꯉꯥꯟꯕ ꯃꯐꯝ ꯀꯌꯥꯗꯒꯤ ꯂꯨꯞ 15ꯅ ꯈꯨꯔꯨꯝꯖꯔꯕ ꯃꯇꯨꯡ ꯎꯟꯇ꯭ꯔꯥ ꯁꯛꯂꯦꯟ ꯃꯃꯥꯡꯗ ꯑꯃꯠꯇ ꯑꯣꯏꯅ ꯂꯩꯕꯥꯛꯀꯤ ꯊꯧꯗꯥꯡ ꯂꯧꯒꯅꯤ ꯍꯥꯏꯅ ꯋꯥꯁꯛ ꯄꯔꯩ ꯆꯟꯅꯈꯤꯕꯒꯤ ꯊꯧꯔꯝꯗ ꯐꯣꯡꯗꯣꯛꯈꯤꯕꯅꯤ꯫ ꯄꯤꯁ ꯀꯃꯤꯇꯤ ꯀꯪꯂꯩꯄꯥꯛ ꯃꯅꯤꯄꯨꯔꯒꯤ ꯃꯅꯤꯄꯨꯔ 50 ꯁ꯭ꯄꯦꯁꯤꯌꯦꯜꯅ ꯃꯄꯨꯡ ꯑꯣꯏꯕ ꯊꯧꯗꯥꯡ ꯂꯧꯗꯨꯅ ꯄꯥꯡꯊꯣꯛꯈꯤꯕ ꯆꯤꯡ ꯂꯦꯝꯂꯕ ꯊꯧꯔꯝ ꯑꯗꯨꯗ R.K. ꯁꯅꯥꯌꯥꯏꯃꯅ ꯃꯈꯥ ꯇꯥꯔꯗꯨꯅ ꯃꯥꯒꯤ ꯃꯥꯒꯤ ꯑꯣꯏꯕ ꯇꯣꯉꯥꯟ ꯇꯣꯉꯥꯟꯕ ꯊꯕꯛ ꯊꯧꯔꯝꯁꯤꯡ ꯄꯥꯡꯊꯣꯛꯇꯨꯅ ꯂꯩꯔꯝꯕ ꯐꯨꯔꯨꯞꯁꯤꯡꯅ ꯉꯁꯤ ꯂꯩꯕꯥꯛꯀꯤ ꯑꯔꯨꯕ ꯇꯥꯟꯐꯝꯗ ꯇꯉꯥꯏ ꯐꯗꯅ ꯊꯧꯗꯥꯡꯁꯤꯡ ꯂꯧꯃꯤꯟꯅꯅꯕ ꯊꯧꯔꯝ ꯑꯁꯤ ꯄꯥꯡꯊꯣꯛꯄꯅꯤ꯫ ꯃꯥꯒꯤ ꯃꯥꯒꯤ ꯑꯣꯏꯕ ꯊꯥꯛꯇ ꯊꯕꯛ ꯇꯧꯔꯕꯁꯨ ꯄꯨꯟꯅ ꯊꯕꯛ ꯇꯧꯃꯤꯟꯅꯕ ꯉꯝꯗ꯭ꯔꯤꯕ ꯃꯤꯌꯥꯝ ꯑꯁꯤ ꯑꯄꯨꯟꯕ ꯋꯥꯈꯜ ꯄꯔꯤꯡ ꯑꯃꯗ ꯊꯕꯛ ꯇꯧꯅꯕꯒꯤ ꯁꯦꯝꯕ ꯃꯈꯣꯏꯅ ꯉꯝꯖꯕ ꯈꯣꯡꯊꯥꯡ ꯑꯃꯅꯤ ꯍꯥꯏꯈꯤ꯫ ꯃꯁꯤꯗ ꯅꯠꯇꯅ ꯂꯩꯔꯤꯕ ꯂꯨꯞꯁꯤꯡꯅ ꯂꯝꯗꯝ ꯑꯁꯤꯗ ꯁꯤꯡꯅꯔꯛꯂꯤꯕꯁꯤꯡꯕꯨ ꯄꯨꯟꯅ ꯊꯦꯡꯅꯃꯤꯟꯅꯁꯤ ꯍꯥꯏꯈꯤꯕꯒ ꯂꯣꯏꯅꯅ ꯂꯝꯗꯝ ꯑꯁꯤꯗ ꯆꯍꯤ ꯆꯥ ꯀꯌꯥ ꯈꯨꯟꯗꯥꯃꯤꯟꯅꯔꯛꯂꯕ ꯌꯦꯜꯍꯧ ꯐꯨꯔꯨꯞꯁꯤꯡꯅ ꯂꯝꯗꯝ ꯑꯁꯤꯒꯤ ꯇꯦꯔꯤꯇꯣꯔꯤꯌꯦꯜ ꯏꯟꯇꯤꯒ꯭ꯔꯤꯇꯤ ꯈꯛ ꯅꯠꯇꯅ ꯑꯄꯨꯟꯕ ꯑꯃꯗꯤ ꯃꯥꯟꯅꯅ ꯍꯤꯡꯕ ꯈꯨꯟꯅꯥꯏ ꯑꯃ ꯁꯦꯝꯕꯗ ꯃꯤꯄꯨꯝ ꯈꯨꯗꯤꯡꯃꯛꯀꯤ ꯊꯧꯗꯥꯡ ꯂꯩ ꯍꯥꯏꯕ ꯄꯥꯎꯖꯦꯜꯁꯨ ꯃꯤꯌꯥꯝꯗ ꯐꯣꯡꯗꯣꯛꯈꯤ꯫ ꯉꯁꯤ ꯑꯩꯈꯣꯏ ꯂꯩꯄꯥꯛ ꯃꯅꯤꯄꯨꯔꯅ ꯊꯦꯡꯅꯔꯤꯕ ꯂꯩꯄꯥꯛꯁꯤ ꯑꯄꯨꯟꯕ ꯁꯛꯇꯝ ꯍꯥꯏꯕꯁꯤ ꯆꯨꯝꯗꯒꯤ ꯇꯦꯔꯤꯇꯣꯔꯤꯌꯦꯜ ꯏꯟꯇꯦꯒ꯭ꯔꯤꯇꯤ ꯑꯗꯨ ꯈꯛꯇ ꯅꯠꯇꯕ, ꯃꯁꯤꯗ ꯆꯍꯤ ꯆꯥ ꯀꯌꯥ ꯈꯨꯟꯗꯥꯔꯛꯂꯕ ꯌꯦꯜꯍꯧ ꯐꯨꯔꯨꯞꯁꯤꯡ ꯑꯃꯗꯤ ꯌꯦꯜꯍꯧ ꯐꯨꯔꯨꯞꯁꯤꯡꯒ ꯍꯤꯡꯃꯤꯟꯅꯔꯛꯄ ꯑꯗꯨꯒꯨꯝꯕ ꯀꯝꯃ꯭ꯌꯨꯅꯤꯇꯤ ꯃꯌꯥꯝ ꯑꯃ ꯂꯩꯃꯤꯟꯅꯕꯁꯦ, ꯃꯁꯤ ꯆꯥꯟꯅ ꯆꯨꯅꯅ ꯍꯤꯡꯃꯤꯟꯅꯕ, ꯑꯗꯨꯒ ꯑꯄꯨꯟꯕ ꯃꯥꯟꯅꯅ ꯍꯤꯡꯃꯤꯟꯅꯕ ꯈꯨꯟꯅꯥꯏ ꯑꯃ ꯂꯤꯡꯅꯕ ꯍꯣꯠꯅꯕꯗ ꯑꯩꯈꯣꯏ ꯂꯣꯏꯅꯃꯛꯀꯤ ꯊꯧꯗꯥꯡ ꯂꯩ ꯍꯥꯏꯕꯁꯦ ꯃꯁꯤ ꯄꯥꯎꯖꯦꯜꯁꯤ ꯃꯌꯥꯝꯗ ꯄꯤꯅꯕꯒꯤ ꯑꯗꯨꯝꯕ ꯊꯧꯔꯝ ꯃꯆꯥ ꯑꯃꯅꯤ꯫ ꯂꯣꯏꯅꯅ ꯁꯤꯒꯨꯝꯕ ꯉꯁꯤ ꯑꯣꯏꯔꯤꯕ ꯇꯥꯟꯐꯝꯁꯤꯗ ꯑꯩꯈꯣꯏ ꯄꯨꯟꯅ ꯊꯕꯛ ꯇꯧꯃꯤꯟꯅꯕ ꯉꯝꯗꯅ ꯂꯩꯔꯤꯕ ꯂꯨꯞ ꯃꯌꯥꯝ, ꯃꯥꯒꯤ ꯃꯥꯒꯤ ꯊꯥꯛꯇꯒꯤ ꯊꯕꯛ ꯂꯣꯏꯅ ꯇꯧꯅꯕ, ꯑꯗꯨ ꯑꯄꯨꯟꯕ ꯋꯥꯈꯜꯂꯣꯟ ꯄꯔꯤꯡ ꯑꯃꯗ ꯊꯕꯛ ꯇꯧꯕ ꯑꯗꯨꯒꯨꯝꯕ ꯐꯤꯕꯝ ꯑꯃ ꯁꯦꯝꯕꯒꯤ ꯑꯗꯨꯒꯨꯝꯕ ꯑꯩꯈꯣꯏꯅ ꯂꯧꯖꯕ ꯉꯝꯕ ꯈꯣꯡꯊꯥꯡ ꯑꯃ ꯉꯁꯤ ꯂꯧꯅꯕ ꯍꯣꯠꯅꯕꯅꯤ꯫